hello 이뱀차 fast like done thank you 이뱀차 ꯑꯩ ꯍꯧꯖꯤꯛꯇ ꯊꯥꯔꯤꯌꯦ 이뱀차 아이디 ꯀꯩꯅꯣꯗ ꯅꯠꯇ꯭ꯔꯅꯦ ꯀꯥꯎꯊꯣꯛꯈ꯭ꯔꯦꯅꯦꯕꯣ 이뱀차 ꯑꯩꯁꯦ 이뱀차 아이디 ꯀꯩꯅꯣ ꯅꯠꯇ꯭ꯔꯅꯦ ꯀꯥꯎꯊꯣꯛꯈ꯭ꯔꯦꯅꯦ ꯅꯪ ꯀꯥꯎꯊꯣꯛꯈ꯭ꯔꯦꯅꯦ 아이디 머밍 ꯆꯦꯟꯖ ꯇꯧꯕ ꯀꯥꯎꯊꯣꯛꯈ꯭ꯔꯦꯅꯦ 이뱀차 ꯀꯩꯅꯣ 머밍 ꯀꯥꯎꯊꯣꯛꯈ꯭ꯔꯦ 머밍 ꯀꯥꯎꯈ꯭ꯔꯦ 이뱀차ꯒꯤ 머밍 ꯀꯥꯎꯈ꯭ꯔꯦ ꯀꯩꯅꯣ ꯀꯧꯕꯅꯤꯅꯦ 머밍ꯁꯦ ꯖꯦꯅꯔꯦꯜ ꯑꯦꯛꯇꯤꯚꯤꯇꯤ 이름 ꯅꯪ ꯃꯃꯤꯡ ꯀꯥꯎꯊꯣꯛꯈ꯭ꯔꯦꯍꯦ ꯑꯩ ꯈꯪꯉꯝꯕꯅꯤ ꯀꯥꯎꯈ꯭ꯔꯦ ꯀꯩꯅꯣ ꯀꯧ ꯅꯪ ꯀꯔꯥꯏ ꯒꯣꯄꯥꯜ ꯒꯦꯂꯔꯤꯗ ꯐꯪꯅꯕꯗꯣ ꯅꯠꯇ꯭ꯔꯅꯦ ꯌꯥꯝ ꯂꯥꯛꯑꯝꯕꯗꯣ ꯀꯥꯎꯈ꯭ꯔꯦ 이뱀차 ꯍꯧꯖꯤꯛ ꯀꯔꯤ ꯏꯟꯖꯥꯡ ꯆꯥꯔꯒꯦ ꯆꯥꯛ ꯏꯟꯖꯥꯡ ꯆꯥꯅꯔꯕꯣ ꯗꯣꯌꯥ ꯀꯔꯤꯅꯣ ꯍꯥꯏꯁꯤꯕꯨ ꯏꯁꯥ ꯅꯨꯡꯉꯥꯏꯇꯦ ꯆꯠꯂꯒꯦ ꯍꯣꯏ ꯏꯁꯥ ꯅꯨꯡꯉꯥꯏꯇꯦ ꯆꯠꯂꯒꯦ ꯅꯪ ꯃꯃꯤꯡꯗꯣ ꯍꯥꯏꯔꯝꯕꯅꯣ ꯀꯥꯎꯊꯣꯛꯈ꯭ꯔꯦꯅꯦ 이뱀차 ꯀꯌꯥ ꯀꯩꯅꯣꯃ ꯀꯧꯕꯅꯤꯅꯦ ꯑꯩꯅ ꯀꯥꯎꯊꯣꯛꯈ꯭ꯔꯦꯅꯦ ꯅꯪ ꯃꯃꯤꯡ ꯆꯦꯟꯖ ꯇꯧꯕꯗꯨꯒ ꯀꯥꯎꯈ꯭ꯔꯦ ꯀꯥꯎꯈ꯭ꯔꯦ ꯅꯠꯇꯦ ꯑꯣꯟ ꯊꯝꯃꯨꯔꯥ 이뱀차 ꯀꯔꯤꯝ ꯀꯥꯏꯗꯦ ꯅꯪ ꯅꯁꯥ ꯅꯨꯡꯉꯥꯏꯇꯦꯁꯨ ꯑꯣꯟ ꯊꯝꯃ ꯀꯩꯗꯧꯗꯒꯦ ꯀꯣꯃꯦꯟ ꯋꯥꯔꯤ ꯁꯥꯟꯅꯕꯩ ꯇꯧꯕꯅꯤꯗ ꯑꯩꯅ ꯑꯣꯟ ꯇꯧꯔꯒ ꯀꯩꯗꯧꯗꯒꯦ ꯁꯨꯝ ꯋꯥꯔꯤ ꯁꯥꯟꯅꯕꯩꯗꯃꯛꯇ ꯊꯥꯕꯅꯤ ꯑꯣꯟ ꯇꯧꯔꯗꯤ ꯀꯩꯗꯧꯗꯒꯦ ꯀꯥꯟꯅꯗꯦ ꯅꯪ ꯃꯁꯥ ꯅꯨꯡꯉꯥꯏꯇꯦ ꯍꯥꯏꯗꯣ ꯄꯣꯊꯥꯔꯣ ꯑꯗꯨꯗꯒꯤ ꯀꯔꯤ ꯍꯤꯗꯥꯛꯀ ꯆꯥꯔꯣ ꯑꯩꯈꯣꯏ ꯑꯣꯟ ꯇꯧꯕ ꯀꯩꯗꯧꯗꯒꯦ ꯑꯣꯟ ꯇꯧꯔꯒꯅꯦ ꯑꯩꯒꯤ ꯋꯥꯆ ꯇꯥꯏꯝ ꯃꯊꯧ ꯇꯥꯗꯦꯕ ꯍꯧꯖꯤꯛꯇꯤ ꯁꯨꯝ ꯋꯥꯔꯤ ꯁꯥꯟꯅꯕꯩ ꯊꯥꯕꯅꯤꯗ ꯑꯩꯗꯤ ꯑꯣꯟ ꯇꯧꯗ꯭ꯔꯁꯨ ꯀꯔꯤꯝ ꯀꯥꯏꯗꯦ ꯑꯣꯐ ꯑꯣꯏꯔꯁꯨ ꯀꯔꯤꯝ ꯀꯥꯏꯗꯦ 이뱀차 ꯉꯝꯃꯗꯤ ꯃꯔꯛ ꯃꯔꯛꯇ ꯁꯨꯝ ꯀꯣꯃꯦꯟ ꯊꯥꯔꯛꯑꯣ ꯑꯗꯨꯗꯤ ꯐꯔꯦ ꯑꯗꯨꯗꯤ ꯚꯥꯏ ꯑꯣꯏꯔꯒꯦꯀꯣ ꯍꯣꯏ 이뱀차 ꯚꯥꯏ ꯑꯣꯏꯔꯣ ꯃꯃꯤꯡꯗꯤ ꯀꯥꯎꯊꯣꯛꯈ꯭ꯔꯦꯀꯣ 이뱀차 ꯃꯃꯤꯡꯗꯤ ꯀꯥꯎꯊꯣꯛꯔꯤꯅ ꯀꯩꯅꯣꯃ ꯀꯧꯔꯝꯕꯅꯤ ꯀꯅꯥꯒꯤ ꯑꯦꯜꯕꯤꯗꯅꯣ ꯌꯥꯝꯅ ꯂꯥꯛꯄꯅꯤ ꯀꯥꯎꯊꯣꯛꯈ꯭ꯔꯦ ꯅꯪꯅ ꯀꯔꯥꯏ ꯀꯩꯅꯣ ꯇꯧꯕꯗꯣ ꯅꯣꯏ ꯂꯤꯂꯥ ꯇꯧꯕꯗꯣ ꯀꯅꯥ ꯒꯣꯄꯥꯜꯒꯤ ꯑꯦꯜꯕꯤꯗ ꯅꯠꯇ꯭ꯔ ꯂꯤꯂꯥ ꯇꯧꯕꯗꯣ ꯀꯔꯤ ꯍꯥꯏ ꯅꯪꯒ ꯑꯗꯨꯗꯒꯤ ꯀꯩꯅꯣ ꯅꯠꯇ꯭ꯔꯅꯦ ꯀꯅꯥꯅꯣ ꯅꯤꯕꯦꯗꯤꯇꯥꯒ ꯇꯧꯕꯗꯣ
ꯑꯣꯖꯥ ꯀꯗꯥꯏ ꯑꯣꯖꯥ ꯂꯥꯛꯑꯦ ꯑꯣꯖꯥ ꯂꯥꯛꯑꯦ ꯑꯣꯖꯥ ꯕꯤꯁ꯭ꯋꯔꯨꯞ ꯀꯗꯥꯏ ꯆꯥꯛ ꯊꯣꯡꯗ꯭ꯔꯤ ꯆꯥꯛ ꯈꯪꯗ꯭ꯔꯤ ꯀꯩ ꯏꯟꯖꯥꯡ ꯇꯧꯗꯣꯏꯅꯣ ꯑꯣꯖꯥꯗꯤ ꯀꯩ ꯏꯟꯖꯥꯡ ꯆꯥꯔꯒꯦ ꯀꯩ ꯏꯟꯖꯥꯡ ꯆꯥꯔꯛꯀꯦ ꯑꯣꯖꯥ ꯕꯤꯁ꯭ꯋꯔꯨꯞꯇꯤ ꯀꯔꯤ ꯍꯤꯟꯖꯥꯡ ꯆꯥꯔꯒꯦ ꯑꯖꯤꯕ꯭ꯔꯣ ꯀꯦꯝꯁꯤ ꯍꯥꯏ
Kanana kena laga cili do kanano komentar kanano laido amo kanano cili do komentar lumaga jengiro